ꯑꯩꯈꯣꯏ ꯃꯅꯤꯄꯨꯔꯗ ꯌꯥꯝ ꯇꯠꯇꯅ ꯑꯩꯈꯣꯏꯒꯤ ꯀꯩꯅꯣ ꯊꯣꯛꯄ ꯍꯥꯏꯕ ꯇꯥꯔꯦ ꯑꯩꯈꯣꯏ ꯒꯥꯔꯤ ꯃꯥꯡꯕꯒꯤ ꯄ꯭ꯔꯣꯕ꯭ꯂꯦꯝꯁꯦ ꯀꯣ ꯒꯥꯔꯤ ꯃꯥꯡꯕꯒꯤ ꯄ꯭ꯔꯣꯕ꯭ꯂꯦꯝꯁꯦ ꯌꯥꯝ ꯇꯠꯇꯅ ꯊꯣꯛꯄꯅꯤ ꯑꯗꯨꯅ ꯍꯥꯏꯕ ꯃꯌꯥꯝꯁꯤꯡ ꯑꯁꯤꯗ ꯊꯝꯖꯅꯤꯡꯉꯤꯁꯦ ꯑꯩꯈꯣꯏꯅ ꯒꯥꯔꯤꯁꯦ ꯑꯩꯈꯣꯏꯅ ꯃꯥꯡꯉꯦꯅ ꯍꯥꯏꯕꯗꯤ ꯑꯗꯨꯝ ꯇꯥꯔꯦ ꯎꯔꯦ CCTV ꯀꯦꯃꯦꯔꯥꯗ ꯍꯨꯔꯥꯟꯕꯅ ꯄꯨꯔ ꯆꯠꯈꯤꯕ ꯒꯥꯔꯤ ꯐꯛꯀꯥꯏꯔ ꯄꯨꯔ ꯆꯠꯈꯤꯕ ꯑꯗꯒꯤ ꯊꯝꯅ ꯑꯗꯨꯝ ꯃꯥꯡꯕ ꯍꯥꯏꯕ ꯇꯥꯔꯦ ꯑꯗꯣ ꯍꯨꯔꯥꯟꯕꯒ ꯑꯃꯗꯤ ꯃꯄꯨꯒ ꯍꯨꯔꯥꯟꯕꯅ ꯁꯤꯡꯉꯛꯄ ꯃꯄꯨꯁꯨ ꯁꯤꯡꯗ ꯌꯥꯔꯛꯇꯕ ꯃꯄꯨꯅ ꯁꯤꯡꯕ ꯍꯨꯔꯥꯟꯕꯁꯨ ꯁꯤꯡꯗ ꯌꯥꯔꯛꯇꯕ ꯁꯨꯃꯥꯏꯅ ꯇꯧꯅ ꯑꯅꯤꯁꯤ ꯑꯗꯨꯝ ꯆꯠꯃꯤꯟꯅꯕ ꯍꯥꯏꯕ ꯇꯥꯔꯦ ꯑꯗꯨꯗ ꯃꯌꯥꯝ ꯊꯝꯖꯅꯤꯡꯉꯤꯁꯦ ꯑꯩꯈꯣꯏꯅ ꯑꯦꯂꯥꯔꯝ ꯀꯤꯠ ꯍꯥꯏꯇꯥꯔꯦꯀꯣ ꯑꯩꯈꯣꯏ ꯁꯤ ꯁꯦꯟꯇꯔ ꯂꯣꯛꯁꯨ ꯑꯗꯨꯝ ꯍꯥꯏ ꯑꯗꯨꯒ ꯑꯩꯈꯣꯏꯒꯤ ꯕꯥꯏꯛꯀꯤ ꯑꯦꯂꯥꯔꯝ ꯀꯤꯠꯁ ꯍꯥꯏꯇꯥꯔꯦ ꯑꯗꯣꯝꯒꯤ ꯒꯥꯔꯤꯁꯤ ꯍꯨꯔꯥꯟꯕꯁꯤꯅ ꯍꯨꯕ ꯉꯝꯗꯅꯕ ꯁꯤ ꯑꯅꯧꯕ ꯅꯠꯇꯦ ꯑꯃꯔꯣꯝꯗ ꯍꯥꯏꯖꯔꯒꯗꯤ ꯃꯁꯤ ꯑꯩꯈꯣꯏꯅ ꯌꯥꯝꯅ ꯑꯗꯨꯝ ꯂꯤꯔꯕ ꯄ꯭ꯔꯗꯛ ꯉꯥꯛꯇꯅꯦ ꯍꯥꯏꯖꯕ ꯇꯥꯔꯦ ꯑꯗꯨꯕꯨ ꯇꯉꯥꯏ ꯐꯗꯅ ꯑꯩꯈꯣꯏ ꯏꯔꯝꯗꯝ ꯃꯅꯤꯄꯨꯔꯗ ꯃꯁꯤ ꯒꯥꯔꯤꯁꯤꯡꯗ ꯑꯃꯃꯝ ꯏꯟꯁꯇꯣꯂꯦꯁꯟ ꯇꯧꯕꯤꯔꯒꯗꯤ ꯑꯗꯣꯝꯒꯤ ꯒꯥꯔꯤꯗꯨ ꯃꯥꯡꯗꯅꯕꯒꯤ ꯈꯨꯗꯣꯡ ꯆꯥꯕꯁꯤ ꯃꯁꯤꯒꯤ ꯑꯦꯂꯥꯔꯝꯁꯤꯗꯒꯤ ꯐꯪꯕ ꯌꯥꯕ꯭ꯔꯥ ꯍꯥꯏꯕꯒꯤ ꯃꯇꯥꯡꯗ ꯊꯝꯖꯕꯅꯤ ꯑꯗꯣ ꯍꯥꯏꯔꯤꯕ ꯑꯦꯂꯥꯔꯝꯁꯦ ꯑꯩꯈꯣꯏ ꯏꯔꯝꯗꯝ ꯃꯅꯤꯄꯨꯔꯗ ꯑꯣꯜꯔꯦꯗꯤ ꯑꯗꯨꯝ ꯐꯪꯉꯒ ꯂꯩꯕꯅꯤ ꯑꯗꯨꯕꯨ ꯃꯌꯥꯝꯅ ꯃꯁꯤꯗ ꯌꯥꯝꯅ ꯀꯟꯅ ꯋꯥꯈꯜꯂꯣꯟ ꯂꯩꯇꯕꯅ ꯑꯣꯏꯔꯝꯕ ꯌꯥꯏ ꯍꯥꯏꯅ ꯈꯜꯂꯤ ꯑꯗꯨꯅ ꯍꯥꯏꯔꯤꯕ ꯄꯣꯠ ꯑꯁꯤ ꯁꯨꯡꯁꯣꯏ ꯁꯣꯏꯗꯅ ꯄꯥꯟꯕꯤꯔꯒꯗꯤ ꯑꯗꯣꯝꯒꯤ ꯒꯥꯔꯤꯗꯨ ꯃꯥꯡꯕꯒꯤ ꯈꯨꯗꯣꯡ ꯆꯥꯕ ꯑꯗꯨ ꯍꯨꯔꯥꯟꯕꯁꯤꯡꯗꯨꯗ ꯄꯤꯗꯅꯕ ꯍꯥꯏꯕ ꯇꯥꯔꯦ ꯊꯝꯖꯕ ꯌꯥꯏ ꯃꯁꯤꯗ ꯑꯗꯨꯝ ꯀꯥꯟꯅꯕ ꯀꯌꯥ ꯑꯃ ꯌꯥꯎꯔꯤ ꯃꯁꯤꯗ ꯑꯩꯈꯣꯏꯅ ꯁꯤꯒꯤ ꯔꯦꯃꯣꯠ ꯍꯥꯏꯇꯥꯔꯦ ꯁꯤꯅ ꯑꯩꯈꯣꯏ ꯀꯤꯅꯤ ꯁꯤꯗꯒꯤꯁꯨ ꯑꯗꯨꯝ ꯇꯧꯕ ꯌꯥꯕ ꯁꯤꯗꯒꯤꯁꯨ ꯑꯗꯨꯝ ꯀꯟꯇ꯭ꯔꯣꯜ ꯇꯧꯕ ꯌꯥꯕ ꯍꯥꯏꯕ ꯇꯥꯔꯦ ꯑꯗꯣꯝꯒꯤ ꯒꯥꯔꯤꯗꯨ ꯁꯤꯗꯩꯗ ꯑꯩꯈꯣꯏꯒꯤ ꯂꯣꯛ ꯇꯧꯕ ꯂꯣꯛ ꯍꯥꯡꯕ ꯑꯗꯒꯤ ꯁꯝꯅ ꯍꯥꯏꯔꯕꯗ ꯑꯗꯣꯝꯒꯤ ꯒꯥꯔꯤꯗꯨ ꯄꯥꯛ ꯑꯃꯗ ꯈꯥꯝꯃ ꯂꯩꯔꯦ ꯑꯗꯣꯝ ꯒꯥꯔꯤꯗꯨ ꯃꯆꯨ ꯃꯥꯟꯅꯕ ꯉꯥꯛꯇ ꯑꯣꯏꯗꯅ ꯀꯔꯝꯕꯅꯣ ꯅꯪ ꯒꯥꯔꯤꯗꯨ ꯈꯪꯗ꯭ꯔꯦ ꯍꯥꯏꯔꯒꯗꯤ ꯁꯤꯒꯤ ꯁꯥꯏꯠꯇꯒꯤ ꯁꯤꯁꯤꯅ ꯅꯝꯃꯀꯥꯟꯗ ꯑꯗꯣꯝꯒꯤ ꯒꯥꯔꯤꯗꯨ ꯀꯩꯅꯣ ꯇꯧꯕ ꯑꯦꯂꯥꯔꯝ ꯈꯣꯡꯉꯛꯄ ꯍꯥꯏꯇꯥꯔꯦ ꯁꯤꯁꯨ ꯑꯗꯨꯝ ꯑꯣꯏꯕ ꯑꯗꯒꯤ ꯑꯃꯅ ꯁꯣꯝ ꯅꯥꯀꯟꯒꯤꯁꯤꯗ ꯄꯤꯔꯤꯁꯤꯅ ꯑꯩꯈꯣꯏꯒꯤ ꯑꯗꯣꯝꯒꯤ ꯒꯥꯔꯤꯗꯨ ꯑꯗꯨꯝ ꯈꯥꯝꯅ ꯑꯗꯣꯝꯅ ꯁ꯭ꯇꯥꯔꯠ ꯇꯧꯕ ꯍꯥꯏꯇꯥꯔꯦ ꯁꯤꯗꯒꯤ ꯑꯗꯨꯝ ꯅꯝꯃꯒ ꯁ꯭ꯇꯥꯔꯠ ꯇꯧꯕ ꯌꯥꯕꯒꯤ ꯈꯨꯗꯣꯡꯆꯥꯕꯗꯨꯁꯨ ꯃꯁꯤꯗ ꯌꯥꯎꯔꯤ ꯍꯥꯏꯖꯕ ꯇꯥꯔꯦ ꯑꯗꯣ ꯍꯥꯏꯕꯁꯦ ꯑꯅꯤꯃꯛꯁꯦ ꯑꯗꯨꯝ ꯁꯤꯖꯤꯟꯅꯕ ꯌꯥꯏ ꯑꯅꯤꯃꯛ ꯁꯤ ꯁꯤꯖꯤꯟꯅꯔꯁꯨ ꯌꯥꯔꯦ ꯁꯤ ꯁꯤꯖꯤꯟꯅꯔꯁꯨ ꯌꯥꯔꯦ ꯑꯅꯤꯃꯛ ꯑꯗꯨꯝ ꯁꯤꯖꯤꯟꯅꯕ ꯌꯥꯏ ꯑꯗꯣ ꯍꯥꯏꯔꯤꯕ ꯄꯣꯠꯁꯤ ꯍꯨꯔꯥꯟꯕꯅ ꯒꯥꯔꯤꯁꯦ ꯍꯦꯛ ꯄꯨꯔꯒꯦ ꯈꯜꯂꯀꯥꯟꯗ ꯒꯥꯔꯤꯁꯦ ꯊꯦꯡꯕꯀꯥꯟꯗ ꯑꯦꯂꯥꯔꯝ ꯈꯣꯡꯉꯛꯄꯅꯤ ꯏꯆꯝ ꯆꯝꯅ ꯑꯗꯨꯝ ꯍꯥꯏꯔꯕꯗ ꯃꯌꯥꯝꯅ ꯈꯪꯉꯝꯒꯅꯤ ꯍꯦꯟꯅ ꯑꯦꯂꯥꯔꯝ ꯈꯣꯡꯒꯗꯕꯅꯤ ꯑꯦꯂꯥꯔꯝ ꯈꯣꯡꯕ ꯃꯇꯨꯡꯗ ꯒꯥꯔꯤꯁꯤ ꯃꯥꯅ ꯑꯦꯅꯤꯍꯥꯎ ꯃꯥꯅ ꯒꯥꯔꯤꯁꯤ ꯐꯛꯀꯥꯏꯗꯅ ꯄꯨꯒꯦ ꯍꯥꯏꯔꯒꯁꯨ ꯐꯛꯀꯥꯏꯔ ꯐꯥꯎꯕ ꯑꯦꯂꯥꯔꯝ ꯑꯗꯨꯝ ꯈꯣꯡꯒꯗꯣꯏꯅꯤ ꯄ꯭ꯂꯁ ꯑꯗꯨꯒꯤ ꯃꯊꯛꯇ ꯃꯥꯅ ꯒꯥꯔꯤꯁꯤ ꯁ꯭ꯇꯥꯔꯠ ꯇꯧꯒꯦ ꯍꯥꯏꯕ ꯃꯇꯝꯗꯁꯨ ꯁ꯭ꯇꯥꯔꯠ ꯇꯧꯕꯁꯦ ꯍꯧꯔꯣꯏꯗꯣꯏꯅꯦꯕ ꯑꯗꯨꯝ ꯒꯥꯔꯤꯁꯤ ꯁ꯭ꯇꯥꯔꯠ ꯇꯧꯗꯕꯤꯗ ꯃꯥꯅ ꯐꯅ ꯀꯤꯛ ꯀꯥꯎꯒꯦꯔꯥ ꯃꯥꯅ ꯁꯣ ꯍꯥꯡꯉꯒ ꯃꯥꯅ ꯁ꯭ꯇꯥꯔꯠ ꯅꯝꯃꯒ ꯁ꯭ꯇꯥꯔꯠ ꯇꯧꯒꯦꯔꯥ ꯉꯝꯃꯣꯏꯗꯣꯏꯅꯦꯕ ꯑꯗꯣ ꯍꯥꯏꯔꯤꯕ ꯄꯣꯠꯁꯤ ꯁꯤꯒꯨꯝꯕ ꯑꯦꯂꯥꯔꯝ ꯀꯤꯠꯁꯤ ꯑꯗꯣꯝꯒꯤ ꯒꯥꯔꯤꯗ ꯄꯥꯟꯕꯤꯔꯒꯗꯤ ꯍꯥꯏꯔꯤꯕꯁꯤꯡ ꯑꯁꯤ ꯉꯥꯛꯊꯣꯛꯄ ꯉꯝꯒꯅꯤ ꯍꯥꯏꯕ ꯋꯥꯈꯜꯂꯣꯟꯗꯨ ꯊꯝꯖꯅꯤꯡꯕꯅꯤ ꯑꯗꯣ ꯃꯌꯥꯝꯒꯤ ꯋꯥꯈꯜꯂꯣꯟꯗ ꯀꯔꯤ ꯂꯩꯕꯅꯣ ꯍꯥꯏꯕꯗꯨꯗꯤ ꯑꯗꯣꯝꯒꯤ ꯋꯥꯈꯜꯂꯣꯟꯗ ꯂꯩꯕꯗꯨꯗꯤ ꯀꯃꯦꯟꯗ ꯑꯗꯨꯝ ꯊꯝꯕꯤꯔꯛꯀꯅꯤ ꯑꯗꯨꯕꯨ ꯑꯩꯈꯣꯏꯅ ꯊꯝꯖꯔꯤꯕꯁꯤ ꯑꯗꯣꯝꯒꯤ ꯃꯥꯡꯒꯗꯕ ꯒꯥꯔꯤꯁꯤꯡ ꯑꯗꯨ ꯆꯦꯛꯁꯤꯟꯕ ꯌꯥꯕ꯭ꯔꯥ ꯍꯥꯏꯕꯒꯤ ꯃꯇꯥꯡꯗ ꯁꯤꯒꯤ ꯄ꯭ꯔꯗꯛꯁꯤ ꯄꯥꯟꯕꯤꯔꯒꯗꯤ ꯍꯦꯟꯅ ꯐꯒꯗ꯭ꯔꯥ ꯍꯥꯏꯕ ꯊꯝꯖꯕꯅꯤ